ꯖꯦꯀꯣꯕ ꯃꯄꯤꯗꯨ ꯇꯩꯊꯣꯛꯂꯒ ꯏꯃꯨꯡꯗ ꯆꯪꯈ꯭ꯔꯦ꯫ ꯖꯣꯟ ꯁꯨꯃꯥꯡꯗꯨꯗ ꯍꯧꯈ꯭ꯔꯕ ꯃꯌꯥꯝꯗꯨ ꯅꯤꯡꯁꯤꯡꯂꯒ ꯈꯨꯔꯨ ꯀꯣꯜꯂꯒ ꯃꯃꯥꯏ ꯎꯞꯁꯤꯜꯂꯒ ꯀꯞꯄꯤ꯫ ꯁꯨꯅꯤꯇꯥꯅ ꯖꯣꯟꯕꯨ ꯊꯦꯝꯖꯤꯟꯕꯤ꯫ "ꯌꯥꯏ, ꯀꯞꯀꯅꯨꯁꯦ꯫ ꯃꯌꯥꯏꯗ ꯍꯥꯏꯌꯨ, ꯀꯩꯗꯧꯅꯕ ꯌꯥꯎꯔꯒꯦ?" ꯔꯤꯇꯥꯁꯨ ꯀꯞꯄꯤ꯫ "ꯑꯦꯁ.ꯑꯥꯏ. ꯔꯣꯕꯔꯠ ꯍꯥꯏꯕ꯭ꯔꯥ? ꯁꯤꯗ ꯐꯨꯅ ꯆꯩꯅꯈꯤꯕꯗꯣ, ꯑꯗꯨꯒꯤ ꯃꯆꯥꯅꯨꯄꯤꯗꯣ ꯆꯦꯜꯂꯛꯏ꯫" ꯃꯌꯥꯝꯗꯨ ꯂꯣꯏꯅ ꯉꯛꯏ꯫ ꯖꯦꯀꯣꯕ ꯃꯥꯒꯤ ꯀꯥꯗ ꯀꯥꯈꯠꯂꯒ ꯐꯝꯃꯤ꯫ ꯖꯦꯀꯣꯕꯀꯤ ꯔꯨꯝꯒꯤ ꯊꯣꯡꯅꯥꯎꯒ ꯖꯣꯟꯒꯤ ꯔꯨꯝꯒꯤ ꯊꯣꯡꯅꯥꯎꯒ ꯃꯥꯏ ꯃꯥꯏ ꯑꯣꯟꯁꯤꯟꯅꯩ꯫ ꯖꯦꯀꯣꯕ ꯊꯣꯡꯅꯥꯎꯗ ꯌꯦꯡꯂꯨꯕꯗ ꯂꯥꯏꯖ ꯀꯞꯄꯒ ꯃꯈꯨꯠ ꯂꯣꯟꯅꯗꯨꯅ ꯂꯩꯔꯝꯃꯤ꯫ ꯖꯦꯀꯣꯕ ꯃꯃꯥꯏ ꯁꯠ ꯑꯣꯟꯊꯣꯔꯛꯏ꯫ ꯑꯃꯨꯛꯁꯨ ꯅꯨꯡꯉꯥꯏꯇ꯭ꯔꯗꯨꯅ ꯊꯣꯡꯅꯥꯎꯗꯨꯗꯩ, "ꯖꯣꯟ, ꯑꯩꯒꯤ ꯀꯥꯗ ꯂꯥꯛꯑꯣ꯫" ꯔꯥꯖꯦꯟꯅ, "ꯌꯥꯏ, ꯆꯠꯂꯣ, ꯆꯠꯂꯣ꯫ ꯚꯩꯌꯥꯏ ꯍꯣꯏ ꯍꯥꯏꯗꯣꯛꯄ ꯆꯠꯅꯕ ꯂꯣꯏꯁꯤꯜꯂꯨꯈꯤꯒꯦ꯫ ꯅꯁꯥ ꯅꯁꯥ ꯌꯥꯅꯔꯗꯤ ꯀꯩꯝꯇ ꯀꯥꯏꯗꯦꯗ꯫ ꯃꯈꯣꯏꯅ ꯁꯥꯎꯔꯛꯂꯁꯨ ꯚꯩꯌꯥꯏ ꯍꯥꯏꯖꯒꯅꯤ꯫ ꯌꯥꯗ꯭ꯔꯒꯅ ꯁꯤꯗ ꯆꯥꯎꯅ ꯍꯣꯡꯂꯒ ꯂꯣꯏꯔꯦ꯫ ꯆꯣ, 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 ꯀꯩꯅꯣ ꯀꯩꯅꯣ ꯋꯥꯔꯤ ꯁꯥꯟꯅꯧꯔꯣ, ꯁꯥꯎꯅꯒꯅꯨ꯫" ꯖꯣꯟ ꯃꯄꯤꯗꯨ ꯇꯩꯊꯣꯛꯂꯒ ꯖꯦꯀꯣꯕꯀꯤ ꯀꯥꯗ ꯂꯥꯛꯏ꯫ ꯖꯣꯟꯅ, "ꯅꯪ ꯁꯥꯎꯅꯣꯕ, ꯑꯩ ꯀꯩ ꯍꯥꯏꯗꯣꯏꯅꯣ ꯈꯪꯗ꯭ꯔꯦ꯫" ꯖꯦꯀꯣꯕꯅ, "ꯅꯪꯕꯨ ꯅꯨꯡꯁꯤꯕ ꯃꯁꯛ ꯈꯪꯂꯕꯣ?" ꯖꯣꯟ ꯀꯞꯅꯣꯛ꯫ ꯖꯦꯀꯣꯕꯁꯨ ꯀꯞꯅꯣꯛ꯫ "ꯂꯥꯏꯕꯛ ꯐꯩ꯫ ꯅꯨꯡꯁꯤꯕ ꯀꯥꯏꯅꯕ ꯊꯨꯡꯅꯗꯕꯩ ꯆꯩꯅꯥꯁꯦ ꯌꯥꯝꯅ ꯋꯥꯏ꯫ ꯖꯣꯟ, ꯅꯈꯣꯏꯗ ꯊꯣꯛꯇ꯭ꯔꯤꯕꯗꯣ ꯐꯔꯕꯅꯤ꯫ ꯑꯁꯦꯡꯕ ꯅꯨꯡꯁꯤꯕ ꯐꯥꯎꯔꯛꯇꯨꯅ ꯂꯥꯏꯖꯕꯨ ꯆꯦꯜꯂꯨꯔꯤꯕꯁꯦ ꯅꯨꯄꯥ ꯌꯥꯝꯅ ꯊꯣꯛꯏ꯫ ꯂꯥꯏꯖ ꯌꯥꯝꯅ ꯐꯩ ꯍꯥꯏꯅꯦ꯫ ꯅꯨꯡꯁꯤꯅ ꯇꯧꯕꯤꯌꯨ꯫ ꯑꯩꯁꯨ ꯉꯥꯏꯍꯥꯛꯀꯤ ꯄꯦꯟꯗꯕꯗꯣ ꯐꯣꯡꯗꯣꯛꯄꯅꯤ꯫ ꯑꯩꯒꯤꯁꯨ ꯅꯨꯡꯁꯤꯕꯗꯤ ꯄꯟꯊꯨꯡ ꯌꯧꯒꯅꯤ ꯊꯥꯖꯕ ꯋꯥꯠꯂꯤ꯫ ꯈꯪꯗꯦ꯫ ꯑꯗꯨꯕꯨ ꯂꯥꯏꯕꯛꯇ ꯀꯔꯤ ꯇꯝꯂꯤꯕ?" ꯖꯣꯟꯅ, "ꯀꯣꯕ, ꯅꯪ ꯋꯥꯕ ꯌꯥꯗꯦ꯫ ꯅꯪ ꯅꯨꯡꯉꯥꯏꯅ ꯂꯩꯗꯧꯅꯤ꯫ ꯑꯩꯁꯨ ꯂꯥꯏꯖ ꯎꯅ ꯆꯠꯄꯁꯦ ꯅꯪꯉꯣꯟꯗ ꯍꯥꯏꯔꯝꯁꯤꯔꯗꯤ ꯈꯟꯕꯅꯤ꯫ ꯍꯥꯏꯔꯝꯂꯗꯤ ꯗꯥ ꯔꯣꯕꯔꯠꯅ ꯅꯪꯁꯨ ꯌꯥꯎꯅ ꯄꯨꯔꯛꯄ ꯌꯥꯏ꯫ ꯑꯗꯩꯗꯤ ꯅꯪꯁꯨ ꯃꯆꯤꯡ ꯐꯠꯇꯕꯅꯤꯅ ꯏꯔꯥꯡ ꯊꯣꯛꯂꯝꯕꯁꯨ ꯌꯥꯏ꯫ ꯑꯩꯁꯨ ꯄꯨꯛꯅꯤꯡ ꯐꯥꯊꯔꯒ ꯈꯥꯡꯗꯨꯅ ꯂꯩꯕꯅꯤ꯫ ꯑꯗꯩ ꯗꯥ ꯔꯣꯕꯔꯠꯇꯣ ꯃꯃꯥꯒ ꯐꯣꯟꯗ ꯋꯥꯔꯤ ꯁꯥꯟꯅꯕꯗꯩ ꯀꯞꯈ꯭ꯔꯦ꯫ ꯌꯥꯝꯅ ꯅꯤꯡꯉꯝꯗꯅ ꯂꯩꯍꯧꯋꯤꯀꯣ꯫ ꯄꯨꯟꯁꯤ ꯍꯥꯏꯕꯁꯦ ꯈꯤꯇꯪ ꯁꯣꯏꯈꯤꯕꯗ ꯂꯝꯕꯤ ꯊꯠꯂꯤꯕꯅꯤ꯫ ꯌꯦꯡꯉꯣ, ꯉꯁꯤꯒꯤ ꯊꯧꯗꯣꯛꯁꯦ꯫ ꯆꯦꯕꯦꯝ ꯂꯨꯍꯣꯡꯗ꯭ꯔꯤꯉꯩꯗ ꯑꯣꯏꯔꯝꯂꯗꯤ ꯗꯥ ꯔꯣꯕꯔꯠ ꯅꯨꯡꯁꯤꯕꯩ ꯃꯌꯥꯏꯅ ꯆꯦꯕꯦꯝꯁꯨ ꯑꯃꯨꯛ ꯆꯦꯟꯈꯤꯕ ꯌꯥꯏ꯫ ꯑꯗꯩ ꯆꯅꯨ ꯍꯣꯏꯒ ꯑꯃꯨꯛ ꯌꯦꯛꯅꯕ ꯑꯣꯏꯍꯧꯅꯤ꯫ ꯑꯃꯔꯣꯝꯗ ꯆꯦꯕꯦꯝ ꯂꯨꯍꯣꯡꯈꯤꯕꯁꯦ ꯐꯔꯦ꯫ ꯍꯣꯏ, ꯍꯧꯖꯤꯛꯇꯗ ꯆꯦꯕꯦꯝꯕꯨ ꯅꯤꯡꯁꯤꯡꯗꯨꯅ ꯀꯞꯍꯧꯏ꯫ ꯏꯁꯣꯔ ꯃꯥꯅ ꯑꯩꯒꯤꯗꯤ ꯀꯔꯤꯕꯨ ꯇꯝꯂꯤꯕ? ꯌꯥꯝ ꯍꯦꯟꯖꯤꯟꯅ ꯈꯟꯖꯤꯟꯒꯅꯨ ꯀꯣ, ꯅꯪꯒꯤꯁꯨ ꯏꯁꯣꯔꯅ ꯍꯛꯇꯨꯅ ꯊꯝꯈ꯭ꯔꯕꯅꯤ꯫ ꯐꯔꯦ, ꯌꯦꯟ ꯂꯩꯔꯨꯔꯁꯦ꯫ ꯍꯣꯏ, ꯅꯪꯅ ꯍꯔꯥꯎꯔꯛꯄꯁꯦ ꯋꯥꯈꯜꯒ ꯅꯨꯡꯉꯥꯏ꯫ ꯅꯪꯗꯤ ꯅꯨꯡꯉꯥꯏꯅꯤ꯫ ꯆꯦꯕꯦꯝꯁꯨ ꯃꯤꯂꯤꯁꯨ ꯅꯪꯁꯨ꯫ ꯑꯩꯈꯣꯏ ꯍꯦꯔꯣ ꯑꯅꯤꯗꯨꯗꯤ ꯑꯣꯏꯗꯧ ꯃꯥꯟꯗ꯭ꯔꯦꯕꯣ꯫ ꯂꯩꯍꯧꯔꯁꯅꯨ ꯃꯈꯣꯏ ꯑꯅꯤꯗꯤ, ꯁꯤꯡꯂꯤ ꯇꯠꯂꯕꯅꯤꯅ꯫ ꯃꯆꯤꯟ ꯃꯅꯥꯎ ꯑꯃꯨꯛ ꯍꯔꯥꯎ ꯍꯔꯥꯎ ꯋꯥꯔꯤ ꯋꯥꯇꯥꯏ ꯁꯥꯔꯗꯨꯅ ꯌꯦꯟ ꯂꯩꯕ ꯆꯠꯈ꯭ꯔꯦ꯫ ꯑꯁꯦꯝꯕꯗꯤ ꯉꯜꯂꯤꯕꯅꯤꯅ ꯐꯪꯗ꯭ꯔꯗꯨꯅ ꯌꯦꯟ ꯂꯥꯕ ꯑꯃ ꯂꯩꯔꯒ ꯃꯆꯤꯟ ꯃꯅꯥꯎ ꯁꯦꯝꯃꯤꯟꯅꯔꯦ꯫ ꯉꯥꯏꯍꯥꯛ ꯂꯩꯔꯒ ꯍꯥꯏꯗꯣꯛꯄ ꯆꯠꯈꯤꯕ ꯑꯍꯜꯁꯤꯡꯁꯨ ꯍꯔꯥꯎ ꯍꯔꯥꯎ ꯍꯜꯂꯛꯏ꯫ ꯃꯤꯜꯀꯤꯒ ꯂꯥꯏꯖꯒꯁꯨ ꯌꯦꯟꯖꯥꯡ ꯁꯦꯝ ꯁꯥꯕ ꯌꯥꯎꯔꯝꯃꯤ꯫ ꯁꯨꯅꯤꯇꯥꯒ ꯔꯥꯅꯤꯒꯁꯨ ꯕꯖꯥꯔꯗ ꯄꯣꯠꯆꯩ ꯂꯩꯕ ꯆꯠꯈ꯭ꯔꯦ꯫ ꯑꯁꯨꯝꯅ ꯁꯥꯎꯅꯔꯝꯕ, ꯋꯥꯔꯧꯅꯔꯝꯕ ꯄꯨꯝꯅꯃꯛ ꯍꯧꯖꯤꯛꯇꯤ ꯑꯃꯠꯇ ꯑꯣꯏꯈ꯭ꯔꯦ꯫ ꯖꯣꯟꯒꯤ ꯂꯨꯍꯣꯡꯕꯁꯨ ꯑꯔꯣꯏꯕ ꯁꯦꯃꯤꯁꯇꯔꯁꯤ ꯂꯣꯏꯔꯒ ꯍꯣꯡꯂꯁꯤ ꯍꯥꯏꯅꯈ꯭ꯔꯦ꯫ ꯃꯇꯝꯗꯤ ꯈꯪꯍꯧꯗꯦ꯫ ꯖꯦꯀꯣꯕ, ꯔꯣꯖꯔ, ꯑꯕꯦꯝ, ꯖꯣꯟ ꯂꯣꯏꯅ ꯑꯦꯛꯖꯥꯝꯒꯤ ꯂꯥꯏꯔꯤꯛ ꯀꯟꯅ ꯄꯥꯅꯈ꯭ꯔꯦ꯫ ꯑꯦꯛꯖꯥꯝ ꯑꯍꯧꯕ ꯅꯨꯃꯤꯠꯅꯤꯅ ꯀꯅꯥꯁꯨ ꯍꯧꯅꯗ꯭ꯔꯦ꯫ ꯑꯕꯦꯝꯅꯁꯨ ꯌꯥꯗ꯭ꯔꯦ, ꯑꯦꯛꯖꯥꯝꯅꯤꯅ ꯃꯇꯣꯝꯇ ꯂꯥꯛꯆꯒꯦ ꯍꯥꯏꯕꯗꯩ ꯃꯍꯩ ꯃꯍꯩ ꯃꯇꯣꯝꯇ ꯆꯠꯅꯈ꯭ꯔꯦ꯫ ꯀꯣꯂꯦꯖꯇꯅꯤ꯫ ꯁ꯭ꯇꯨꯗꯦꯟꯠ ꯑꯃꯠꯇ ꯋꯥꯔꯤ ꯋꯥꯇꯥꯏ ꯁꯥꯟꯅꯗꯦ꯫ ꯃꯥꯒꯤ ꯃꯥꯒꯤ ꯑꯈꯪꯕ ꯏꯍꯧꯅꯕ ꯍꯣꯠꯅꯔꯤ꯫ ꯆꯤꯔꯣꯟ ꯇꯧꯅꯈ꯭ꯔꯕ ꯖꯦꯀꯣꯕ ꯔꯣꯖꯔ ꯐꯥꯎ ꯑꯦꯛꯖꯥꯝ ꯃꯅꯨꯡꯗꯗꯤ ꯍꯣꯏ ꯃꯩ ꯍꯥꯏꯅꯈꯤꯗ꯭ꯔꯦ꯫ ꯑꯕꯦꯝꯁꯨ ꯃꯍꯩꯗꯗꯤ ꯄꯨꯛꯅꯤꯡ ꯆꯪꯖꯕꯅꯤꯅ ꯄꯥꯛꯊꯈꯤꯕꯗꯒꯤ ꯍꯟꯒꯠꯂꯛꯇ꯭ꯔꯦ꯫ ꯌꯥꯝꯅ ꯏꯪꯅ ꯆꯤꯛꯅ ꯑꯦꯛꯖꯥꯝꯁꯨ ꯃꯊꯪ ꯃꯊꯪ ꯂꯣꯏꯈ꯭ꯔꯦ꯫ ꯀꯣꯂꯦꯖ ꯂꯥꯏꯐ ꯀꯥꯏꯁꯦ ꯀꯌꯥꯗ ꯅꯨꯡꯁꯤꯔꯕ ꯈꯪꯍꯧꯕ ꯅꯠꯇꯦ, ꯃꯇꯝꯅ ꯑꯗꯨꯝ ꯇꯞꯅ ꯇꯞꯅ ꯂꯣꯏꯁꯤꯟꯈ꯭ꯔꯦ꯫ ꯖꯣꯟꯁꯨ ꯍꯧꯖꯤꯛꯇꯤ ꯑꯦꯛꯖꯥꯝ ꯂꯣꯏꯔꯕꯅꯤꯅ ꯅꯨꯃꯤꯠ ꯊꯥ ꯑꯐꯕ ꯌꯦꯡꯗꯨꯅ ꯂꯨꯍꯣꯡꯕꯤꯈ꯭ꯔꯦ꯫ ꯑꯗꯨꯕꯨ ꯔꯇꯟꯅ ꯃꯆꯥꯗ ꯅꯠꯇꯅ ꯃꯃꯧꯕꯨ ꯍꯦꯛ ꯄꯣꯛꯆꯕ ꯃꯆꯥ ꯅꯤꯉꯣꯜꯅꯤ ꯈꯜꯂꯒ ꯃꯄꯥꯟ ꯂꯝꯗ ꯃꯥꯅ ꯃꯥꯅ ꯄꯥꯝꯖꯕ ꯃꯍꯩ ꯇꯝꯕ ꯊꯥꯈ꯭ꯔꯦ꯫ ꯖꯦꯀꯣꯕꯀ ꯔꯣꯖꯔꯒꯁꯨ ꯀꯣꯆꯤꯡ ꯌꯥꯎꯔꯨꯅꯕ ꯗꯦꯜꯂꯤꯗ ꯆꯠꯈ꯭ꯔꯦ꯫ ꯑꯗꯨꯕꯨ ꯇꯣꯟꯒꯗꯤ ꯂꯩꯃꯤꯟꯅꯗꯦ, ꯈꯔ ꯂꯥꯞꯅꯩ꯫ ꯐꯅ ꯉꯥꯎꯁꯤꯟꯅꯔꯁꯨ ꯒ꯭ꯌꯥꯟ ꯇꯥꯅ ꯉꯥꯎꯕ ꯍꯥꯏꯕ ꯑꯃ ꯂꯩ꯫ ꯅꯤꯁꯥ ꯍꯦꯛꯇ ꯆꯥꯔꯒ ꯉꯥꯎꯕ ꯅꯠꯇꯦ, ꯖ꯭ꯋꯥꯔ ꯈꯔ ꯁꯥꯟꯅꯔꯒ ꯍꯦꯛꯇ ꯉꯥꯎꯁꯤꯟꯅꯕ ꯑꯣꯛꯇꯕ ꯅꯠꯇꯦ꯫ ꯄꯨꯟꯁꯤ ꯍꯥꯏꯕꯁꯤꯗꯤ ꯍꯤꯡꯂꯤꯉꯩꯗ ꯃꯈꯜ ꯃꯊꯦꯜ ꯂꯣꯏꯅ ꯁꯔꯨꯛ ꯌꯥꯔꯝꯗꯧꯅꯤ꯫ ꯀꯥ ꯍꯦꯟꯕ ꯂꯤꯃꯤꯠ ꯍꯦꯟꯗꯣꯛꯅ ꯉꯥꯎꯕ ꯂꯥꯡꯕ ꯃꯤꯇꯅ ꯃꯥꯡꯖꯒꯗꯕꯅꯤ꯫ ꯆꯨꯝꯅꯒꯤ ꯁꯨꯝ ꯉꯥꯎꯕ ꯂꯥꯡꯕ, ꯍꯣꯠꯅꯕ ꯀꯟꯕ ꯃꯤꯗꯤ ꯀꯩꯗꯧꯉꯩꯗꯁꯨ ꯂꯦꯝꯅ ꯃꯥꯡꯉꯣꯏ꯫ ꯖꯦꯀꯣꯕ ꯌꯥꯝꯅ ꯃꯉꯥꯎꯊꯦ, ꯃꯆꯤꯟꯁꯨ ꯐꯠꯇꯦ, ꯃꯤ ꯐꯨꯅꯕ ꯆꯩꯅꯕꯁꯨ ꯀꯤꯒꯟꯗꯦ꯫ ꯔꯣꯖꯔꯗꯤ ꯐꯅ ꯉꯥꯎꯒꯦꯔꯥ ꯂꯥꯡꯒꯦꯔꯥ, ꯃꯄꯥ ꯃꯃꯥꯅ ꯑꯦꯗꯚꯥꯏꯁ ꯄꯤꯔꯒ ꯂꯥꯛꯄꯅꯤꯅ ꯒ꯭ꯌꯥꯟ ꯇꯥꯅ ꯑꯗꯨꯝ ꯍꯧꯔꯛꯏ꯫ ꯖꯦꯀꯣꯕ ꯍꯥꯏꯕ ꯏꯟꯗꯕ ꯃꯆꯥꯗꯤ ꯅꯠꯇꯦ, ꯑꯗꯨꯕꯨ ꯃꯥꯒꯤ ꯄꯨꯟꯁꯤꯗ ꯑꯕꯦꯝꯕꯨ ꯅꯨꯡꯁꯤꯔꯨꯕꯩ ꯃꯍꯥꯛ ꯁꯤ ꯌꯧꯅ ꯒ꯭ꯌꯥꯟ ꯇꯥꯕ ꯍꯥꯏꯕꯗꯨ ꯑꯣꯏꯈꯤꯕꯅꯤ꯫ ꯆꯨꯝꯃꯤ, ꯅꯨꯄꯤꯒꯤ ꯈꯨꯠꯇ ꯃꯤ ꯑꯃꯕꯨ ꯐꯍꯟꯒꯦ ꯐꯍꯜꯂꯣꯏ ꯂꯣꯏꯅ ꯂꯩ꯫ ꯑꯗꯨꯕꯨ ꯁꯦꯝꯕꯗ ꯌꯥꯔꯣꯏꯗꯕ ꯃꯤꯗꯨꯗꯤ ꯐꯅ ꯋꯥꯔꯛꯂꯁꯨ ꯀꯩꯝꯇ ꯀꯥꯟꯅꯕ ꯐꯪꯂꯣꯏ꯫ ꯑꯕꯦꯝꯅ ꯈꯔ ꯁꯤꯡꯕꯅꯤꯅ ꯖꯦꯀꯣꯕ ꯔꯣꯖꯔꯕꯨ ꯁꯦꯝꯕꯗ ꯃꯤ ꯑꯣꯏꯒꯅꯤ ꯈꯟꯗꯨꯅ ꯊꯧꯅꯥ ꯀꯌꯥ ꯍꯥꯞꯄꯤꯈꯤ꯫ ꯈꯔ ꯃꯉꯥꯎ ꯊꯤꯕ ꯖꯦꯀꯣꯕꯇꯅ ꯍꯦꯟꯅ ꯑꯦꯗꯚꯥꯏꯁ ꯄꯤꯈꯤ꯫ ꯑꯁꯨꯝꯅ ꯁꯨꯝ ꯍꯧꯈꯤꯗꯨꯅ ꯍꯞꯇꯥꯗꯒꯤ ꯊꯥ, ꯊꯥꯗꯒꯤ ꯆꯍꯤ ꯍꯦꯟꯈꯤ꯫ ꯁ꯭ꯋꯤꯇꯤꯁꯨ ꯊꯣꯔꯛꯇꯨꯅ ꯔꯤꯝꯁꯀꯤ ꯅꯔꯁ 10ꯈꯛ ꯂꯧꯕꯗꯨ ꯌꯥꯎꯅꯕ ꯀꯟꯅ ꯍꯣꯠꯅꯔꯝꯃꯤ꯫ ꯖꯦꯀꯣꯕꯅ ꯍꯥꯏꯔꯛꯄꯗꯩ ꯁꯨꯅꯤꯇꯥꯁꯨ ꯌꯥꯔꯗꯨꯅ ꯁ꯭ꯋꯤꯇꯤꯗꯤ ꯊꯕꯛ ꯐꯪꯈ꯭ꯔꯦ꯫ ꯑꯕꯦꯝꯁꯨ ꯇꯤꯆꯔ ꯑꯣꯏꯕ ꯄꯥꯝꯕꯅꯤꯅ ꯒꯣꯚꯔꯟꯃꯦꯟꯠꯀꯤ ꯅꯠꯇ꯭ꯔꯕꯁꯨ ꯄ꯭ꯔꯥꯏꯚꯦꯠꯀꯤ ꯈꯔ ꯂꯤꯡꯕ ꯁ꯭ꯀꯨꯜ ꯑꯃꯗ ꯇꯤꯆꯔ ꯑꯣꯏꯈ꯭ꯔꯦ꯫ ꯑꯁꯨꯝꯅ ꯅꯣꯡ ꯐꯥꯗꯣꯛ ꯄꯥꯎ ꯐꯥꯎꯅꯕ ꯅꯠꯇꯅ ꯃꯁꯥ ꯃꯁꯥꯒꯤ ꯃꯊꯧꯅ ꯀꯅꯥꯕꯨꯁꯨ ꯀ꯭ꯂꯣꯁ ꯑꯣꯏꯈꯤꯗ꯭ꯔꯤ꯫ After 2 years later, ꯁꯨꯅꯤꯇꯥꯅ, "ꯔꯣꯀꯤ! ꯔꯣꯀꯤ!" ꯔꯣꯀꯤꯅ, "ꯃꯌꯥꯏ!" ꯁꯨꯅꯤꯇꯥꯅ, "ꯑꯣ, ꯊꯕꯛ ꯆꯠꯇ꯭ꯔꯤꯉꯩꯗꯅꯦ ꯑꯝꯇ ꯂꯥꯛꯑꯣ꯫" "ꯍꯣꯏ ꯃꯌꯥꯏ꯫" ꯁꯨꯅꯤꯇꯥꯅ, "ꯑꯆꯧꯕ!" ꯂꯤꯅ, "ꯃꯃꯥ, ꯂꯥꯛꯑꯣ, ꯂꯥꯛꯑꯣ꯫" ꯔꯣꯀꯤꯁꯨ ꯂꯥꯛꯏ꯫ ꯂꯤꯁꯨ ꯃꯥꯒꯤ ꯀꯥꯗꯒꯤ ꯀꯨꯝꯊꯔꯛꯏ꯫ ꯁꯨꯅꯤꯇꯥꯒꯤ ꯃꯅꯥꯛꯇ ꯐꯝꯂꯒ, "ꯃꯌꯥꯏ, ꯃꯃꯥ꯫" ꯁꯨꯅꯤꯇꯥ ꯅꯣꯛꯐꯦꯠ, "ꯉꯁꯤꯗꯤ ꯊꯕꯛ ꯆꯠꯂꯨꯔꯅꯨ꯫" ꯑꯅꯤꯃꯛ ꯉꯛꯅ, "ꯀꯩꯒꯤꯅꯣ?" ꯃꯄꯥꯟꯗꯒꯤ, "ꯑꯟꯇꯤꯁꯨꯅꯦ꯫" ꯁꯨꯅꯤꯇꯥ ꯅꯣꯛꯂꯒ ꯊꯣꯛꯈ꯭ꯔꯦ꯫ "ꯂꯥꯛꯑꯣ, ꯂꯥꯛꯑꯣ, ꯀꯩꯝꯇ ꯏꯀꯥꯏꯔꯨꯅꯨ꯫" ꯁꯨꯅꯤꯇꯥꯅ ꯅꯨꯄꯤ ꯑꯅꯤꯈꯛꯀ ꯆꯪꯃꯤꯟꯅꯔꯛꯏ꯫ ꯔꯣꯀꯤꯒ ꯂꯤꯒ ꯆꯞ ꯃꯥꯟꯅꯅ ꯅꯨꯄꯤ ꯑꯅꯤꯗꯨꯗ ꯌꯦꯡꯂꯨꯏ꯫ ꯁꯨꯅꯤꯇꯥ ꯅꯣꯛꯐꯦꯠ, "ꯑꯩꯒ ꯀꯣꯂꯦꯖ ꯇꯝꯃꯤꯟꯅꯔꯛꯄꯤ ꯄ꯭ꯔꯦꯃꯤꯒꯤ ꯃꯆꯥꯅꯨꯄꯤ ꯇ꯭ꯋꯤꯟꯁ ꯑꯥꯗ ꯅ꯭ꯌꯨ ꯌꯣꯔꯛꯇ ꯑꯗꯨꯝ ꯂꯩꯈ꯭ꯔꯕꯅꯤ꯫ ꯃꯈꯣꯏ ꯑꯅꯤꯕꯨꯗꯤ ꯃꯔꯛꯇ ꯃꯕꯣꯛꯍꯣꯏꯗ ꯂꯥꯛꯄꯅꯤ꯫ ꯏꯕꯦꯝꯃ, ꯐꯝꯃꯣ, ꯐꯝꯃꯣ, ꯀꯩꯝꯇ ꯀꯣꯏꯒꯅꯨ, ꯅꯌꯨꯝꯅꯤ ꯈꯜꯂꯣ꯫ ꯇꯨ, ꯑꯁꯤꯅ ꯏꯆꯦ ꯃꯧ ꯑꯍꯟꯒꯤ ꯃꯆꯥ, ꯑꯃꯁꯤꯅ ꯑꯩꯒꯤ ꯏꯆꯥꯅꯤ꯫ ꯑꯅꯤꯃꯛ ꯄꯥꯈꯪꯅꯤ, ꯊꯕꯛꯁꯨ ꯇꯧꯔꯕꯅꯤ꯫ ꯑꯩ ꯆꯥ ꯂꯣꯜꯂꯛꯀꯦ, ꯑꯗꯣ ꯈꯔꯗꯤ ꯀꯨꯏꯅꯤꯀꯣ꯫" ꯁꯨꯅꯤꯇꯥ ꯅꯣꯛꯃꯤ ꯅꯣꯛꯃꯤ ꯀꯤꯆꯟꯗ ꯆꯪꯈ꯭ꯔꯦ꯫ ꯅꯨꯄꯤ ꯑꯅꯤꯗꯨꯗꯤ ꯐꯔꯤ, ꯅꯨꯄꯥ ꯑꯅꯤꯗꯨ ꯑꯌꯨꯛꯇꯨꯗ ꯍꯨꯃꯥꯡ ꯀꯥꯡꯕ ꯍꯧꯔꯛꯂꯤ꯫ ꯔꯣꯀꯤ ꯋꯥꯈꯜ, ꯑꯩꯕꯨ ꯀꯔꯤꯅꯣ ꯇꯧꯔꯤꯁꯤꯕꯣ? ꯃꯪꯂ ꯍꯥꯔꯣ? ꯃꯁꯛ ꯑꯅꯤꯃꯛꯁꯨ ꯆꯞ ꯃꯥꯟꯅꯩꯅꯦ꯫ ꯂꯤ ꯋꯥꯈꯜ꯫ ꯀꯩꯅꯣ ꯉꯁꯤ ꯅꯨꯃꯤꯠꯁꯤꯕꯣ? ꯑꯩ ꯏꯀꯥꯏꯕꯅ ꯂꯣꯏꯔꯦꯗ꯫ ꯑꯩꯈꯣꯏ ꯃꯥꯁꯤꯗꯤꯕ ꯍꯥꯟꯅ ꯏꯪꯒꯤꯠꯁꯨ ꯀꯩꯝꯇ ꯄꯤꯔꯝꯗꯦꯃꯤ꯫ ꯗꯥꯏꯔꯦꯛ ꯍꯦꯛꯇ ꯁꯤꯗꯤ ꯀꯔꯝꯕꯅꯣ ꯈꯟꯗꯣꯏꯁꯤꯕꯣ? ꯃꯔꯤꯃꯛ ꯏꯀꯥꯏꯅꯗꯨꯅ ꯋꯥꯔꯤ ꯑꯝꯇ ꯁꯥꯟꯅꯔꯝꯗꯦ꯫ ꯑꯗꯨꯕꯨ ꯌꯨꯝꯕꯨ ꯑꯣꯏꯔꯤꯕ ꯂꯤꯅ ꯇꯞꯅ, "ꯃꯤꯡ?" ꯅꯨꯄꯤꯗꯨꯅ, "ꯑꯩꯒꯤꯅ ꯁꯣꯅꯤꯌꯥ꯫" ꯅꯨꯄꯤ ꯑꯃꯗꯨꯅ, "ꯑꯩꯒꯤꯅ ꯁꯣꯐꯤꯌꯥ꯫" ꯔꯣꯀꯤꯅ, "ꯑꯣ, ꯑꯩꯒꯤ ꯔꯣꯀꯤ꯫" "ꯑꯩꯒꯤꯅ ꯂꯤ꯫" ꯁꯣꯅꯤꯌꯥ ꯅꯣꯛꯐꯦꯠ ꯃꯆꯦꯗ ꯌꯦꯡꯂꯒ, "ꯈꯜꯂꯣ꯫" ꯁꯣꯐꯤꯌꯥꯁꯨ ꯅꯣꯛꯂꯒ, "ꯅꯪ ꯍꯥꯟꯅ ꯈꯜꯂꯣ꯫" ꯅꯨꯄꯥ ꯑꯅꯤꯃꯛ, "ꯀꯩꯕꯣ?" ꯅꯨꯄꯤ ꯑꯅꯤꯗꯨ ꯃꯆꯤꯟ ꯈꯨꯝꯂꯒ, "ꯀꯩꯁꯨ ꯅꯠꯇꯦ꯫" ꯅꯨꯄꯥ ꯑꯅꯤꯗꯨꯗꯤ ꯀꯩꯝꯇ ꯑꯋꯥꯠꯄ ꯂꯩꯇ꯭ꯔꯁꯨ ꯅꯨꯄꯤ ꯑꯃꯃꯝꯈꯛ ꯅꯨꯡꯁꯤꯖꯔꯝꯕꯗꯨꯅ ꯂꯣꯏꯔꯦ꯫ ꯑꯗꯨꯁꯨ ꯅꯨꯡꯁꯤꯅꯈꯤꯕ ꯅꯠꯇꯦ, ꯅꯨꯄꯤꯒ ꯀꯧꯅ ꯂꯣꯏꯅꯔꯛꯄ ꯃꯤꯁꯨ ꯅꯠꯇꯦ꯫ ꯑꯗꯨꯅ ꯏꯀꯥꯏꯔꯤꯕꯅꯤ ꯍꯥꯏꯗꯨꯅ ꯇꯨꯃꯤꯟꯅ ꯑꯃꯨꯛ ꯂꯩꯈ꯭ꯔꯦ꯫ ꯅꯨꯄꯤ ꯑꯅꯤꯗꯨꯗꯤ ꯑꯍꯜꯉꯩꯅ ꯍꯥꯏꯅ ꯁꯤꯡꯅꯔꯕꯅꯤ꯫ ꯑꯗꯨꯁꯨ ꯔꯣꯀꯤꯒ ꯂꯤꯒꯅꯤ꯫ ꯅꯨꯄꯥ ꯑꯅꯤꯗꯨꯗꯤ ꯈꯪꯖꯗ꯭ꯔꯤꯕꯅꯤ꯫ ꯍꯥꯏꯔꯨꯕꯗ ꯌꯥꯔꯣꯏ ꯈꯪꯕꯅꯤꯅ ꯅꯨꯄꯤ ꯑꯅꯤꯗꯨ ꯑꯣꯏꯅ ꯂꯥꯛꯍꯟꯕꯅꯤ꯫ ꯂꯤ ꯋꯥꯈꯜ, "ꯑꯩꯈꯣꯏ ꯃꯃꯥꯒꯤ ꯆꯥꯁꯤꯁꯨ ꯑꯣꯟꯊꯣꯛꯅ ꯀꯨꯏꯈ꯭ꯔꯦꯗ꯫" ꯔꯣꯀꯤ ꯋꯥꯈꯜ, "ꯃꯌꯥꯏꯁꯤꯁꯨ ꯊꯣꯔꯛꯇꯦꯍꯦ꯫" ꯁꯣꯐꯤꯌꯥꯅ, "ꯗꯥ ꯔꯣꯀꯤ, ꯈꯪꯅꯕ ꯅꯨꯄꯤ ꯂꯩꯕ꯭ꯔꯣ?" ꯔꯣꯀꯤ ꯏꯀꯥꯏꯔꯞ, "ꯂꯩꯇꯦꯗ꯫" ꯁꯣꯅꯤꯌꯥꯅ, "ꯗꯥ ꯂꯤꯒꯤꯗꯤ?" "ꯑꯩꯁꯨ ꯂꯩꯇꯦ꯫" ꯁꯣꯅꯤꯌꯥꯅ, "ꯀꯥꯏꯅꯈ꯭ꯔꯕꯣ?" ꯂꯤ ꯏꯀꯥꯏꯔꯞ, "ꯑꯧ, ꯐꯪꯗꯣꯛꯇ꯭ꯔꯤꯉꯩꯗ ꯑꯇꯣꯞꯄꯗ ꯆꯦꯟꯈ꯭ꯔꯦ꯫" ꯁꯣꯅꯤꯌꯥꯅ, "ꯑꯗꯨꯗꯤ ꯅꯨꯄꯥ ꯊꯣꯛꯇꯕꯩꯅꯤ꯫ ꯐꯪꯗꯣꯛꯂꯝꯂꯗꯤ ꯅꯨꯄꯤꯗꯣ ꯀꯩꯁꯨ ꯆꯦꯜꯂꯣꯏ꯫" ꯂꯤꯅ, "ꯃꯤꯅ ꯆꯦꯟꯈꯤꯕꯗꯨꯕꯨ?" "ꯑꯗꯣ ꯀꯩꯁꯨ ꯆꯦꯜꯂꯣꯏ ꯍꯥꯏꯕ꯫" "ꯀꯃꯥꯏꯅ?" "ꯗꯥ ꯂꯤꯅ ꯄ꯭ꯔꯄꯣꯁ ꯇꯧꯕꯗ ꯌꯥꯔꯣꯏꯗꯕ ꯅꯨꯄꯤ ꯂꯩꯇꯦ, ꯂꯣꯏꯅ ꯌꯥꯔꯛꯀꯅꯤ꯫" ꯂꯤ ꯇꯨꯃꯤꯟꯅ ꯂꯩꯈ꯭ꯔꯦ, ꯏꯀꯥꯏꯕꯅꯁꯨ ꯂꯣꯏꯔꯕꯅꯤ꯫ ꯁꯣꯐꯤꯌꯥꯅ, "ꯗꯥ ꯔꯣꯀꯤꯒꯤꯗꯤ ꯁꯨꯡꯂꯩ ꯂꯩꯇꯕ꯭ꯔꯣ?" "ꯆꯦꯟꯈꯤꯕ ꯅꯨꯄꯤꯗꯣ, ꯃꯥꯒꯤ ꯑꯗꯨꯒꯤ ꯃꯆꯦꯅꯤ꯫ ꯑꯗꯣ ꯑꯩꯁꯨ ꯐꯣꯡꯗꯣꯛꯄ ꯉꯝꯈꯤꯗ꯭ꯔꯦ, ꯐꯣꯡꯗꯣꯛꯀꯦꯁꯨ ꯈꯜꯂꯨꯗ꯭ꯔꯦ꯫" ꯁꯣꯐꯤꯌꯥꯅ, "ꯑꯣꯍꯣ, ꯃꯆꯤꯟ ꯃꯅꯥꯎ ꯉꯥꯎꯃꯤꯟꯅꯩꯔꯣ?" ꯁꯣꯅꯤꯌꯥꯅ, ꯑꯗꯨꯗꯤ ꯏꯆꯤꯟ ꯏꯅꯥꯎꯅ ꯑꯃꯨꯛ ꯃꯍꯨꯠ ꯁꯤꯟꯕ ꯇꯥꯔꯦ꯫" ꯔꯣꯀꯤ ꯅꯣꯛꯐꯦꯠ, "ꯅꯈꯣꯏ ꯑꯅꯤꯁꯦ ꯃꯔꯝ ꯂꯩꯔꯝꯗꯧ ꯃꯥꯜꯂꯦ ꯂꯥꯛꯄꯒꯤ꯫" ꯁꯣꯐꯤꯌꯥꯅ, "ꯅꯣꯏ ꯑꯅꯤꯒꯤ ꯍꯥꯏꯅ ꯁꯤꯡꯅꯈ꯭ꯔꯦ ꯑꯩꯈꯣꯏ ꯑꯅꯤꯁꯦ꯫ ꯑꯗ ꯅꯣꯏ ꯑꯅꯤꯗꯤ ꯂꯥꯛꯄꯤꯌꯨ ꯌꯥꯔꯣꯏꯅ ꯏꯆꯤꯟ ꯏꯅꯥꯎ ꯑꯣꯏꯅ ꯂꯥꯛꯑꯣꯅ ꯀꯧꯔꯛꯄꯅꯦ ꯑꯟꯇꯤ ꯍꯣꯏꯅ꯫" ꯂꯤꯅ, "ꯑꯁ, ꯍꯥꯟꯅ ꯀꯩꯝꯇꯁꯨ ꯍꯥꯏꯗꯦ꯫" ꯁꯣꯅꯤꯌꯥꯅ, "ꯌꯥꯅꯤꯡꯗ꯭ꯔꯁꯨ ꯑꯗꯨꯝ ꯍꯥꯏꯕꯤꯔꯛꯑꯣ꯫ ꯑꯩꯈꯣꯏ ꯑꯅꯤꯗꯤ ꯃꯃꯥ ꯄꯄꯥꯒꯤ ꯑꯄꯥꯝꯕꯗ ꯂꯩꯒꯅꯤ ꯋꯥꯁꯛꯆꯒꯦ꯫ ꯑꯗꯨꯅ ꯃꯈꯣꯏꯅ ꯍꯥꯏꯕ ꯏꯟꯖꯕꯅꯦ, ꯂꯥꯟꯅ ꯂꯧꯕꯤꯒꯅꯨ꯫" ꯂꯤꯅ, "ꯑꯩꯅ ꯑꯩꯈꯣꯏ ꯖꯦꯀꯣꯕ ꯑꯣꯏꯔꯝꯃꯗꯤ ꯋꯥꯁꯦ ꯉꯁꯥꯏꯅ ꯇꯦꯟꯁꯤꯟꯕ ꯌꯥꯔꯗꯧꯅꯤ꯫ ꯐꯔꯦ, ꯑꯩꯁꯨ ꯅꯨꯄꯥꯅꯤꯅ ꯍꯥꯏꯔꯒꯦ꯫ ꯑꯩꯈꯣꯏ ꯑꯅꯤꯁꯨ ꯌꯥꯔꯦ꯫ ꯑꯗꯣ ꯀꯔꯝꯕ ꯄꯥꯝꯒꯦ?" ꯁꯣꯅꯤꯌꯥ ꯅꯣꯛꯐꯦꯠ, "ꯑꯩꯗꯤ ꯗꯥ ꯂꯤ ꯄꯥꯝꯃꯤ꯫" ꯁꯣꯐꯤꯌꯥꯅ, "ꯑꯩꯗꯤ ꯗꯥ ꯔꯣꯀꯤ ꯄꯥꯝꯖꯩ꯫" ꯅꯨꯄꯥ ꯑꯅꯤꯗꯨꯁꯨ ꯅꯣꯛꯏ꯫ ꯑꯁꯨꯝꯅ ꯅꯨꯃꯤꯠꯇꯨ ꯃꯈꯣꯏ ꯃꯔꯤ ꯁꯛꯈꯪ ꯃꯥꯏꯈꯪꯅꯔꯒ ꯋꯥꯔꯤ ꯋꯥꯇꯥꯏ ꯁꯥꯟꯅꯔꯗꯨꯅ ꯅꯨꯄꯤ ꯑꯅꯤꯗꯨ ꯍꯟꯈ꯭ꯔꯦ꯫ ꯅꯣꯡ ꯉꯥꯜꯂꯒ ꯁꯨꯅꯤꯇꯥ ꯇꯣꯟ ꯎꯕ ꯈꯨꯗꯤꯡ ꯑꯗꯨꯝ ꯇꯥꯟꯅ ꯇꯥꯟꯅ ꯉꯥꯡꯉꯤ꯫ ꯇꯣꯟꯅ, "ꯑꯌꯨꯛꯁꯤꯗ ꯃꯃꯥ ꯅꯨꯡꯉꯥꯏꯈꯤꯗ꯭ꯔꯦꯗꯀꯣ꯫" ꯁꯨꯅꯤꯇꯥꯅ, "ꯏꯃꯥꯅ ꯊꯤꯌꯨ ꯍꯥꯏꯕ꯭ꯔꯥ, ꯏꯆꯥꯒꯤ ꯑꯄꯥꯝꯕꯗ ꯆꯠꯀꯦ ꯍꯥꯏꯕ꯭ꯔꯥ, ꯋꯥꯔꯣꯏꯁꯤꯟ ꯑꯃꯗꯤ ꯄꯨꯔꯛꯅꯁꯦ꯫" ꯇꯣꯟꯅ, "ꯑꯩꯁꯦ ꯀꯌꯥꯃꯨꯛ ꯌꯥꯝꯅ ꯌꯨꯝꯁꯤꯗ ꯂꯩꯍꯟꯅꯤꯡꯗ꯭ꯔꯒꯦ? ꯀ꯭ꯋꯥꯇꯔꯗ ꯂꯩꯈ꯭ꯔꯣꯔꯣ?" "ꯍꯩꯃꯥ, ꯖꯥꯠ ꯑꯃꯅꯤꯅꯦ ꯁꯤꯗꯤ꯫ ꯅꯠꯇꯦ, ꯅꯪꯕꯨ ꯌꯨꯝ ꯄꯥꯜꯂꯔꯣꯏ ꯍꯥꯏꯔꯤꯕ꯭ꯔꯣ? ꯅꯧꯄꯥ ꯑꯆꯧꯕꯅ ꯍꯟꯈ꯭ꯔꯗꯤ ꯅꯪ ꯅꯤꯡꯉꯝꯃꯣꯏꯀꯣ꯫" "ꯍꯣ, ꯂꯤꯗ ꯅꯠꯇꯦ, ꯏꯔꯤꯛꯅ ꯍꯟꯈ꯭ꯔꯁꯨꯅꯦ, ꯀꯩꯝꯇ ꯀꯥꯏꯗꯦ꯫ ꯀꯩꯅꯣ, ꯅꯨꯡꯇꯤꯒꯤ ꯌꯨꯝ ꯄꯥꯟꯕꯗ ꯍꯥꯏꯗꯨꯅ ꯂꯩ꯫ ꯃꯃꯥ, ꯑꯩ ꯁꯥꯎꯔꯛꯇꯅ ꯀ꯭ꯋꯥꯇꯔ ꯂꯩꯈꯤꯅꯤꯀꯣ꯫" "ꯐꯔꯦ, ꯐꯔꯦ, ꯏꯃꯥ ꯃꯈꯥ ꯇꯥꯔꯔꯣꯏ, ꯇꯧꯔꯣ ꯅꯪꯅ ꯊꯣꯛꯄ꯫" ꯁꯨꯅꯤꯇꯥ ꯅꯨꯃꯤꯠꯇꯨꯗꯩ ꯃꯆꯥ ꯇꯣꯟꯕꯨ ꯁꯥꯎꯔꯗꯨꯅ ꯃꯌꯨꯝ ꯃꯀꯩ ꯄꯥꯟꯕꯒꯤ ꯋꯥ ꯄꯟꯈꯤꯗ꯭ꯔꯦ꯫ ꯇꯣꯟꯕꯨ ꯐꯖꯕ ꯈꯛꯇ ꯅꯠꯇꯅ IPS ꯑꯣꯏꯈ꯭ꯔꯕꯤ ꯃꯍꯥꯛꯄꯨ ꯄꯥꯝꯂꯣꯏꯗꯕ ꯀꯅꯥꯕꯨ ꯂꯩꯔꯝꯒꯅꯤ? ꯑꯗꯨꯕꯨ ꯅꯤꯡꯕ ꯈꯤꯇꯪ ꯀꯥꯏꯈꯤꯕꯗ ꯍꯣꯡꯕ ꯂꯩꯇ꯭ꯔꯕꯤ ꯇꯣꯟ ꯌꯨꯝ ꯄꯥꯟꯗ꯭ꯔꯁꯨ ꯌꯥꯏ ꯈꯟꯗꯨꯅ ꯃꯤꯌꯥꯝꯒꯤ ꯁꯦꯕꯥ ꯇꯧꯗꯨꯅ ꯂꯩꯈ꯭ꯔꯦ꯫ ꯍꯞꯇꯥ ꯑꯃ ꯂꯩꯔꯒ ꯖꯔꯃꯅꯤꯗ ꯇ꯭ꯔꯦꯅꯤꯡ ꯇꯧꯔꯤꯕ ꯏꯟꯗꯤꯌꯥꯒꯤ ꯄꯨꯂꯤꯁ ꯇꯤꯝ ꯗꯦꯜꯂꯤꯗ ꯊꯨꯡꯂꯔꯦ꯫ ꯗꯦꯜꯂꯤ ꯇꯨ ꯏꯝꯐꯥꯜꯒꯤ ꯐ꯭ꯂꯥꯏꯠꯇꯨ ꯖꯦꯀꯣꯕ ꯔꯣꯖꯔ ꯄꯨꯡ 2:30 ꯇꯥꯔꯛꯄ ꯑꯗꯨꯋꯥꯏꯗ ꯃꯈꯣꯏ ꯃꯌꯥꯝꯕꯨ ꯃꯅꯤꯄꯨꯔ ꯄꯨꯂꯤꯁ ꯈꯛꯇ ꯅꯠꯇꯅ CM ꯐꯥꯎ ꯌꯥꯎꯅ ꯑꯣꯛꯂꯨꯔꯦ꯫ ꯏꯟꯁꯄꯦꯛꯇꯔ ꯈꯔ ꯈꯟꯒꯠꯂꯒ ꯄ꯭ꯔꯥꯏꯝ ꯃꯤꯅꯤꯁꯇꯔꯅ ꯊꯑꯣꯏꯅ ꯖꯔꯃꯅꯤꯗ ꯇ꯭ꯔꯦꯅꯤꯡ ꯊꯥꯈꯤꯕꯅꯤ꯫ ꯃꯗꯨꯗ ꯅꯧꯅ ꯊꯕꯛ ꯖꯣꯏꯟ ꯇꯧꯖꯕꯗ ꯉꯥꯏꯔꯤꯕ ꯍꯦꯔꯣ ꯑꯅꯤꯗꯨꯁꯨ ꯌꯥꯎꯕ ꯐꯪꯖꯈꯤꯕꯅꯤ꯫ 6 ꯃꯟꯊꯁ ꯇ꯭ꯔꯦꯅꯤꯡ ꯄꯤꯔꯨꯕꯗꯒꯤ ꯍꯥꯟꯅꯗꯒꯤ ꯈꯔꯒ ꯋꯥꯡ ꯆꯥꯎꯗꯨꯅ ꯐꯖꯔꯝꯕ ꯍꯦꯔꯣ ꯑꯅꯤꯗꯨ ꯑꯃꯨꯛꯀ ꯍꯦꯟꯅ ꯃꯌꯥꯝꯒꯤ ꯃꯤꯠꯌꯦꯡꯐꯝ ꯑꯣꯏꯔꯤ꯫ ꯌꯦꯡꯕꯒꯤ ꯄꯦꯟꯕ ꯅꯥꯏꯗ꯭ꯔꯕ ꯆꯨꯡ ꯐꯤꯔꯥꯟ ꯆꯥꯔꯕ ꯅꯨꯄꯥ ꯑꯅꯤꯗꯨ ꯌꯨꯅꯤꯐꯣꯔꯝꯗꯨꯅ ꯑꯃꯨꯛꯀ ꯍꯦꯟꯅ ꯂꯩꯇꯦꯡ ꯑꯣꯏꯍꯜꯂꯝꯃꯤ꯫ ꯃꯈꯣꯏꯕꯨ ꯁꯤꯑꯦꯝꯒꯤ ꯕꯪꯒ꯭ꯂꯣꯗ ꯎꯅꯗꯨꯅ ꯉꯥꯏꯍꯥꯛ ꯋꯥꯔꯤ ꯋꯥꯇꯥꯏ ꯁꯥꯔꯕ ꯃꯇꯨꯡꯗ ꯑꯅꯤꯗꯨ ꯗ꯭ꯔꯥꯏꯚꯔꯁꯤꯡꯅ ꯊꯤꯟꯅꯕ ꯊꯣꯔꯛꯏ꯫ ꯖꯦꯀꯣꯕꯅ, "ꯉꯁꯤꯗꯤ ꯑꯩꯈꯣꯏ ꯑꯅꯤ ꯒꯥꯔꯤ ꯌꯧꯔꯛꯏ꯫ ꯑꯩꯈꯣꯏ ꯑꯅꯤ ꯑꯗꯨꯝ ꯆꯠꯆꯈ꯭ꯔꯒꯦ꯫" ꯃꯌꯨꯝ ꯃꯌꯨꯝꯗꯒꯤ ꯂꯧꯕ ꯂꯥꯛꯄ ꯒꯥꯔꯤ ꯑꯅꯤꯗꯨ ꯊꯧꯔꯒ ꯀꯨꯏꯔꯕꯒꯤ ꯇꯨꯡꯗ ꯑꯕꯦꯝꯍꯣꯏꯗ ꯂꯥꯛꯏ꯫ ꯑꯕꯦꯝꯗꯤ ꯁ꯭ꯀꯨꯜ ꯆꯠꯈꯤꯕꯅꯤꯅ ꯃꯈꯣꯏ ꯑꯅꯤ ꯂꯥꯛꯄꯁꯨ ꯈꯪꯗꯦ, ꯂꯥꯛꯀꯅꯤ ꯍꯥꯏꯕꯒꯤ ꯄꯥꯎꯁꯨ ꯇꯥꯔꯝꯗꯦ꯫ ꯀꯨꯏꯔꯦ ꯄꯥꯎꯁꯨ ꯐꯥꯎꯅꯈꯤꯗꯕ꯫ ꯍꯦꯔꯣ ꯑꯅꯤꯗꯨ ꯒꯥꯔꯤ ꯑꯃꯃꯝꯒ ꯌꯨꯅꯤꯐꯣꯔꯝꯗꯨꯒ ꯒꯥꯔꯤꯗꯒꯤ ꯀꯨꯝꯊꯔꯛꯄꯗ ꯑꯗꯥꯏꯗ ꯂꯩꯔꯝꯕ ꯆꯠꯂꯤꯕ ꯃꯤꯈꯩ ꯂꯣꯏꯅ ꯌꯦꯡꯅꯩ꯫ ꯐꯖꯃꯟꯈꯤꯕꯅ ꯐꯤꯂꯝ ꯅꯝꯃꯤꯅꯤ ꯈꯟꯕꯁꯨ ꯌꯥꯎꯔꯝꯃꯤ꯫ ꯖꯦꯀꯣꯕꯅ, "ꯚꯥꯏ, ꯀꯛꯊꯣꯛꯂꯨꯁꯤꯔꯣ?" ꯔꯣꯖꯔꯅ, "ꯉꯥꯏꯍꯥꯛꯇꯪ ꯌꯦꯡꯈꯤꯁꯦ꯫" ꯖꯦꯀꯣꯕꯅ, "ꯍꯣꯏ, ꯍꯣꯏ, ꯚꯥꯏ, ꯉꯁꯤꯅ ꯑꯩꯈꯣꯏ ꯑꯅꯤꯒꯤ ꯂꯛꯅꯤꯀꯣ ꯌꯦꯡꯅꯗꯣꯏꯁꯦ꯫" ꯔꯣꯖꯔꯅ, "ꯑꯩꯅ ꯂꯣꯇ꯭ꯔꯤ ꯐꯥꯎꯈ꯭ꯔꯦꯅ ꯈꯜꯂꯣ, ꯅꯪ ꯅꯤꯡꯉꯝꯗꯕ ꯇꯧꯅꯨꯀꯣ ꯚꯥꯏ꯫" ꯖꯦꯀꯣꯕꯅ, "ꯍꯣꯏ, ꯚꯥꯏ ꯅꯪꯁꯨꯀꯣ꯫" ꯔꯣꯖꯔꯅ, ꯉꯥꯏꯍꯥꯛ ꯑꯅꯤꯗꯨ ꯋꯥꯔꯤ ꯋꯥꯇꯥꯏ ꯁꯥꯟꯅꯔꯤꯉꯩꯗ ꯕꯦꯁꯄꯥꯗ ꯁꯥꯔꯤ ꯁꯦꯠꯄꯤ ꯑꯃ ꯂꯥꯛꯄꯗꯨ ꯎꯔꯝꯃꯤ꯫ ꯑꯕꯦꯝꯗꯤ ꯂꯥꯞꯇꯛꯅ ꯑꯅꯤꯗꯨ ꯎꯕꯗ ꯍꯔꯥꯎꯖꯔꯝꯃꯤ꯫ ꯒꯥꯔꯤꯗꯨ ꯁꯠ ꯈꯥꯝꯂꯒ, "ꯖꯦꯀꯣꯕ, ꯔꯣꯖꯔ, ꯑꯌꯥ, ꯌꯥꯝ ꯊꯥꯖꯗꯤꯌꯦ!" ꯖꯦꯀꯣꯕ ꯔꯣꯖꯔ ꯅꯣꯛꯃꯤ ꯅꯣꯛꯃꯤ, "ꯁꯔꯄ꯭ꯔꯥꯏꯖ!" ꯑꯕꯦꯝꯅ, "ꯂꯥꯛꯑꯣ, ꯌꯨꯝ ꯆꯪꯂꯁꯤ꯫" ꯖꯦꯀꯣꯕꯅ, "ꯑꯕꯦꯝ, ꯆꯪꯂꯔꯣꯏꯒꯦ꯫" ꯔꯣꯖꯔꯅ, "ꯋꯥꯔꯤ ꯉꯥꯏꯍꯥꯛꯇꯪ ꯁꯥꯟꯅꯁꯦ, ꯌꯥꯒꯗ꯭ꯔꯣ?" ꯑꯕꯦꯝꯅ, "ꯑꯗꯣ ꯁ꯭ꯋꯥꯏꯗꯗꯤ ꯐꯖꯗꯦ, ꯑꯩ ꯇꯨꯡ ꯏꯟꯅꯔꯛꯑꯣ꯫" ꯑꯕꯦꯝ ꯕꯦꯁꯄꯥꯗꯨ ꯊꯧꯔꯒ ꯆꯠꯈ꯭ꯔꯦ꯫ ꯑꯅꯤꯗꯨꯁꯨ ꯏꯟꯅꯈꯤ꯫ ꯒꯥꯔꯗꯦꯟ ꯑꯃꯗꯅꯤ꯫ ꯒꯥꯔꯤ ꯄꯥꯔꯛ ꯇꯧꯔꯝꯂꯒ ꯑꯕꯦꯝꯅ ꯇꯤꯀꯦꯠ ꯀꯛꯏ꯫ "ꯂꯥꯛꯑꯣ꯫" ꯖꯦꯀꯣꯕꯅ, "ꯑꯦ, ꯑꯩ ꯀꯛꯀꯦ꯫" ꯑꯕꯦꯝꯅ, "ꯌꯥꯔꯦ, ꯆꯞ ꯃꯥꯟꯅꯩ, ꯂꯥꯛꯑꯣ, ꯃꯅꯨꯡ ꯆꯪꯂꯁꯦ꯫" ꯑꯍꯨꯝꯗꯨ ꯆꯪꯃꯤꯟꯅꯔꯛꯏ꯫ ꯑꯕꯦꯝꯅ ꯃꯌꯥꯏ ꯊꯪꯂꯒ, ꯍꯦꯔꯣ ꯑꯅꯤꯗꯨꯅ ꯅꯥꯀꯟ ꯅꯥꯀꯟ ꯊꯪꯂꯒ ꯁꯨꯝ ꯇꯞꯅ ꯇꯞꯅ ꯂꯥꯛꯏ꯫ ꯂꯩꯔꯝꯂꯤꯕ ꯃꯤ ꯈꯔꯁꯨ ꯃꯈꯣꯏ ꯑꯍꯨꯝꯗ ꯂꯣꯏꯅ ꯌꯦꯡꯅꯔꯛꯏ꯫ ꯑꯗꯨꯕꯨ ꯑꯍꯨꯝꯃꯛꯅ ꯀꯩꯁꯨ ꯈꯜꯂꯨꯗꯦ꯫ ꯋꯥꯔꯤꯗꯨ ꯖꯦꯀꯣꯕꯅ ꯍꯥꯟꯅ ꯍꯧꯗꯣꯔꯛꯏ꯫ "ꯑꯕꯦꯝ, ꯉꯁꯤꯗꯤ ꯅꯪꯒꯤ ꯑꯁꯦꯡꯕ ꯄꯥꯎꯈꯨꯝ ꯄꯥꯝꯃꯤ꯫" ꯔꯣꯖꯔꯅ, "ꯑꯕꯦꯝ, ꯀꯔꯤꯁꯨ ꯆꯤꯡꯅꯒꯅꯨ꯫ ꯑꯩꯈꯣꯏ ꯑꯅꯤꯃꯛꯅ ꯌꯥꯅꯔꯒ ꯂꯥꯛꯄꯅꯦ꯫ ꯅꯪꯕꯨ ꯃꯥꯟꯅꯔꯒ ꯄ꯭ꯂꯦ ꯇꯧꯕ ꯅꯠꯇꯦ꯫" ꯖꯦꯀꯣꯕꯅ, "ꯅꯪꯒꯤ ꯄꯥꯎꯈꯨꯝ ꯉꯥꯏꯔꯤꯕꯅꯦ ꯉꯁꯤꯁꯨ꯫" ꯑꯕꯦꯝ ꯇꯞꯅ, "ꯅꯨꯡꯁꯤꯀꯣ, ꯃꯇꯝꯗꯣ ꯑꯃꯨꯛ ꯍꯜꯂꯛꯂꯔꯣꯏ꯫ ꯃꯇꯝꯗꯨꯗ ꯑꯩꯅ ꯀꯌꯥꯗ ꯋꯥꯈꯤꯕ꯫ ꯃꯤꯀꯨꯞ ꯑꯁꯤ ꯂꯥꯛꯀꯅꯤ ꯈꯜꯂꯨꯕꯗ ꯋꯥꯅ ꯋꯥꯅ ꯂꯥꯛꯂꯦ ꯉꯁꯤꯗꯤ ꯅꯨꯃꯤꯠꯇꯣ꯫" ꯑꯕꯦꯝ ꯃꯄꯤ ꯏꯔꯥ ꯆꯦꯜꯂꯛꯏ꯫ "ꯅꯈꯣꯏ ꯑꯅꯤꯕꯨ ꯑꯩꯅ ꯌꯥꯝꯅ ꯊꯥꯒꯠꯂꯤ꯫ ꯑꯩꯒꯤ ꯄꯨꯟꯁꯤꯗ ꯅꯈꯣꯏ ꯑꯅꯤꯗꯧꯅ ꯅꯨꯄꯥ ꯊꯣꯛꯄ, ꯊꯧꯅꯥ ꯂꯩꯕ ꯑꯃꯨꯛꯇ ꯊꯦꯡꯅꯔꯛꯇ꯭ꯔꯤ꯫" ꯔꯣꯖꯔꯅ, "ꯆꯤꯡꯅꯕ ꯂꯩꯇꯅ ꯍꯦꯛꯇ ꯍꯥꯏꯌꯨ ꯑꯕꯦꯝ꯫" ꯖꯦꯀꯣꯕꯅ, "ꯀꯨꯏꯔꯕꯅꯦ ꯅꯪꯒꯤ ꯑꯁꯦꯡꯕ ꯄꯥꯎꯈꯨꯝ ꯇꯥꯅꯤꯡꯕ꯫" ꯑꯕꯦꯝꯅ, "ꯑꯩꯒꯤ ꯄꯥꯎꯈꯨꯝ ꯂꯩꯇꯦ꯫" ꯅꯨꯄꯥ ꯑꯅꯤꯃꯛ ꯉꯛꯏ꯫ ꯖꯦꯀꯣꯕꯅ, "ꯃꯗꯨ ꯌꯥꯔꯣꯏ ꯑꯕꯦꯝ꯫" ꯔꯣꯖꯔꯅ, "ꯅꯨꯡꯁꯤꯕꯁꯦ ꯐꯥꯒꯤ ꯅꯠꯇꯦ ꯑꯕꯦꯝ꯫ ꯑꯩꯈꯣꯏꯕꯨ ꯑꯣꯠꯄꯤꯒꯅꯨ, ꯑꯁꯦꯡꯕ ꯄꯥꯎꯈꯨꯝ ꯄꯥꯝꯃꯤ꯫" ꯖꯦꯀꯣꯕꯅ, "ꯍꯥꯏꯌꯨ, ꯀꯔꯝꯕ ꯄꯥꯝꯒꯦ?" ꯔꯣꯖꯔꯅ, "ꯍꯥꯏꯌꯨ ꯑꯕꯦꯝ, ꯍꯥꯏꯌꯨ, ꯀꯔꯝꯕ ꯄꯥꯝꯒꯦ?" ꯑꯕꯦꯝ ꯃꯄꯤ ꯇꯞ ꯇꯞ ꯇꯥꯔꯛꯏ꯫ "ꯑꯩꯒꯤ ꯊꯃꯣꯏꯁꯤꯅ ꯅꯈꯣꯏ ꯑꯅꯤꯃꯛꯄꯨ ꯆꯞ ꯃꯥꯟꯅꯅ ꯃꯔꯨꯞ ꯑꯃꯒꯨꯝ ꯅꯨꯡꯁꯤ꯫ ꯁꯤ ꯅꯠꯇꯅ ꯑꯇꯣꯞꯄ ꯄꯥꯎꯈꯨꯝ ꯂꯩꯇꯦ꯫ ꯑꯩꯕꯨ ꯋꯥꯔꯧꯕꯤꯒꯅꯨ꯫" ꯖꯦꯀꯣꯕ ꯃꯃꯥꯏ ꯁꯠ ꯂꯩꯊꯣꯛꯈ꯭ꯔꯦ꯫ ꯃꯃꯤꯠꯇꯨ ꯎꯏꯁꯤꯜꯂꯒ ꯆꯩꯅꯥ ꯐꯥꯎꯔꯛꯂꯕ ꯊꯃꯣꯏꯕꯨ ꯊꯦꯝꯖꯤꯟꯖꯩ꯫ "ꯑꯗꯨꯗꯤ ꯑꯩꯈꯣꯏ ꯑꯅꯤꯒꯤ ꯃꯐꯝꯗ ꯃꯤꯅꯝꯂꯤꯕ ꯀꯩꯒꯤꯅꯣ?" ꯑꯕꯦꯝꯅ, "ꯑꯐꯕ ꯃꯤ ꯁꯦꯝꯕꯗ ꯑꯆꯨꯝꯕ ꯉꯥꯛꯇ ꯇꯧꯒꯅꯤ ꯍꯥꯏꯕ ꯂꯩꯇꯦ ꯖꯦꯀꯣꯕ꯫ ꯅꯣꯏ ꯑꯅꯤꯒꯤ ꯅꯨꯡꯁꯤꯕꯕꯨ ꯏꯀꯥꯏ ꯈꯨꯝꯅꯗꯕ ꯅꯠꯇꯦ꯫ ꯑꯩꯒꯤ ꯅꯨꯡꯁꯤꯕꯕꯨꯗꯤ ꯅꯈꯣꯏ ꯑꯅꯤꯒꯤ ꯐ꯭ꯔꯦꯟꯁꯤꯞꯅ ꯍꯦꯟꯅ ꯃꯃꯜ ꯌꯥꯝꯃꯤ꯫ ꯃꯗꯨ ꯅꯈꯣꯏ ꯑꯅꯤ ꯈꯪꯗ꯭ꯔꯤꯕ ꯀꯩꯒꯤꯅꯣ?" ꯖꯦꯀꯣꯕꯅ, "ꯑꯩ ꯁꯤꯈ꯭ꯔꯣ ꯍꯥꯏꯕ꯭ꯔꯥ ꯑꯕꯦꯝ? ꯅꯪꯅ ꯔꯣꯖꯔ ꯄꯥꯝꯃꯦ ꯍꯥꯏꯕꯗ ꯑꯩ ꯀꯩꯁꯨ ꯅꯨꯡꯉꯥꯏꯇꯕ, ꯑꯋꯥꯕ ꯂꯩꯔꯣꯏ꯫ ꯍꯥꯏꯌꯨ, ꯅꯪ ꯔꯣꯖꯔ ꯅꯨꯡꯁꯤꯕ꯭ꯔꯥ ꯄꯥꯝꯕ꯭ꯔꯥ?" ꯔꯣꯖꯔ ꯇꯥꯕ ꯋꯥꯔꯗꯨꯅ ꯃꯃꯤꯠ ꯎꯏꯁꯤꯜꯂꯒ ꯇꯞꯅ, "ꯚꯥꯏ꯫" ꯑꯕꯦꯝꯅ, "ꯑꯩꯅ ꯍꯥꯏꯕ ꯊꯥꯖꯕꯤꯌꯨ꯫ ꯏꯐꯝꯗ ꯃꯗꯨꯒꯤ ꯄꯥꯎꯈꯨꯝ ꯂꯩꯇꯤꯌꯦ꯫" ꯔꯣꯖꯔꯅ, ꯅꯨꯡꯁꯤꯕ ꯈꯨꯗꯤꯡꯃꯛ ꯊꯨꯡꯅꯒꯅꯤ ꯍꯥꯏꯕ ꯂꯩꯇꯦ꯫ ꯑꯩꯈꯣꯏꯁꯨ ꯈꯪꯉꯦ, ꯕꯦꯝ꯫ ꯑꯗꯨꯕꯨ ꯑꯃꯨꯛꯇꯗꯤ ꯌꯥꯕꯤꯌꯨ꯫ ꯅꯪꯅ ꯑꯩꯈꯣꯏ ꯑꯅꯤꯕꯨ ꯀꯩꯝꯇ ꯅꯨꯡꯁꯤꯈꯤꯗꯕ꯭ꯔꯥ?" ꯑꯕꯦꯝ ꯀꯞꯄꯒ, "ꯑꯁꯦꯡꯕ ꯄꯥꯎꯈꯨꯝ ꯄꯥꯝꯂꯕ ꯅꯠꯇ꯭ꯔꯣ ꯅꯣꯏ ꯑꯅꯤꯃꯛ? ꯍꯣꯏ, ꯑꯩꯒꯤ ꯊꯃꯣꯏꯁꯤꯅ ꯖꯦꯀꯣꯕꯄꯨ ꯅꯨꯡꯁꯤꯖꯈꯤ꯫ ꯋꯥꯈꯜꯁꯤꯅꯗꯤ ꯔꯣꯖꯔ, ꯅꯪꯇꯒꯤ ꯈꯟꯖꯈꯤ, ꯄꯥꯝꯖꯈꯤ꯫ ꯑꯩꯕꯨ ꯊꯃꯣꯏ ꯑꯅꯤ ꯂꯣꯡꯕꯤꯅꯤ ꯍꯥꯏꯕꯤꯒꯅꯨ, ꯋꯥꯈꯜ ꯆꯔꯥꯡꯅꯕꯤꯅꯤꯁꯨ ꯍꯥꯏꯕꯤꯒꯅꯨ꯫ ꯑꯩꯕꯨ ꯑꯃꯨꯛꯇ ꯉꯥꯛꯄꯤꯔꯝꯃꯣ ꯅꯈꯣꯏ ꯑꯅꯤꯃꯛꯅ, ꯅꯠꯇ꯭ꯔꯕꯗꯤ ꯑꯩꯒꯤ ꯊꯋꯥꯏ ꯑꯁꯦ ꯑꯔꯦꯝꯕꯗ ꯃꯥꯡꯈ꯭ꯔꯒꯅꯤꯌꯦ꯫" ꯖꯦꯀꯣꯕ ꯈꯥꯡꯕ ꯉꯝꯗ꯭ꯔꯗꯨꯅ, "ꯅꯪꯒꯤ ꯊꯃꯣꯏꯅ ꯑꯩꯕꯨ ꯅꯨꯡꯁꯤꯕꯤꯔꯝꯕꯩ ꯊꯥꯒꯠꯆꯔꯤ, ꯕꯦꯝ꯫ ꯑꯩꯁꯨ ꯅꯪꯕꯨ ꯃꯄꯣꯛꯁꯤꯃꯒꯤ ꯀꯥꯎꯕ ꯉꯝꯂꯣꯏ꯫ ꯔꯣꯖꯔꯅ ꯑꯩꯒꯤ ꯋꯥꯈꯜꯗ ꯈꯟꯕꯤꯗꯨꯅ ꯑꯩꯕꯨ ꯄꯥꯝꯕꯤꯔꯝꯕ ꯌꯥꯏ, ꯕꯦꯝ꯫ ꯅꯪꯕꯨꯗꯤ ꯑꯩꯅ ꯀꯥꯎꯊꯣꯛꯄ ꯉꯝꯂꯣꯏ꯫" ꯑꯕꯦꯝ ꯇꯥꯕ ꯉꯝꯗ꯭ꯔꯗꯨꯅ ꯃꯐꯝꯗꯨꯗꯒꯤ ꯀꯞꯄꯒ ꯆꯦꯟꯈ꯭ꯔꯦ꯫ ꯆꯦꯟꯅ ꯆꯦꯟꯅ ꯋꯥꯈꯜꯗ, "ꯍꯥꯏꯔꯝꯂꯤꯕ ꯋꯥꯍꯩ ꯑꯗꯨꯁꯨ ꯃꯤꯅꯝꯕꯅꯦ꯫ ꯅꯣꯏ ꯑꯅꯤꯃꯛꯄꯨ ꯆꯞ ꯃꯥꯟꯅꯅ ꯃꯔꯨꯞ ꯑꯃꯒꯨꯝ ꯈꯜꯂꯦ꯫ ꯑꯩꯕꯨ ꯋꯥꯔꯧꯒꯅꯨꯀꯣ, ꯖꯦꯀꯣꯕ, ꯔꯣꯖꯔ꯫" ꯑꯕꯦꯝ ꯀꯞꯅ ꯀꯞꯅ ꯃꯥꯒꯤ ꯄꯥꯔꯛ ꯇꯧꯔꯝꯕ ꯒꯥꯔꯤꯗꯨ ꯊꯧꯔꯒ ꯆꯠꯈ꯭ꯔꯦ꯫ ꯅꯨꯄꯥ ꯑꯅꯤꯗꯨ ꯃꯐꯝꯗꯨꯗ ꯂꯦꯞꯇꯨꯅ ꯂꯩꯍꯧꯏ, ꯀꯞꯁꯨ ꯀꯞꯄꯤ꯫ ꯖꯦꯀꯣꯕꯅ, "ꯃꯥꯏꯊꯤꯔꯦ, ꯉꯁꯤꯗꯤ ꯃꯥꯏꯊꯤꯔꯦ ꯚꯥꯏ꯫" ꯔꯣꯖꯔꯅ, "ꯑꯔꯦꯝꯕꯅꯦ, ꯄꯨꯝꯅꯃꯛ ꯑꯔꯦꯝꯕꯅꯦ꯫ ꯂꯣꯏꯈ꯭ꯔꯁꯅꯨ, ꯑꯁꯨꯝꯅ ꯑꯁꯨꯝ꯫" ꯖꯦꯀꯣꯕꯅ, "ꯑꯕꯦꯝ, ꯅꯪꯒꯤ ꯋꯥꯈꯜ ꯀꯔꯝꯅ ꯀꯥꯎꯈꯣ ꯍꯥꯏꯕꯅꯣ? ꯆꯩꯔꯝꯈꯣ, ꯅꯪꯕꯨ ꯀꯥꯎꯅꯕ꯫ ꯑꯁꯨꯛ ꯋꯥꯕ ꯆꯩꯅꯥ ꯀꯔꯤꯒꯤ ꯇꯝꯕꯤꯔꯝꯂꯤ? ꯀꯔꯤ ꯄꯥꯞ ꯆꯦꯜꯂꯨꯕꯒꯤꯅꯣ? ꯇꯥꯏꯕꯪ ꯁꯦꯝꯕ ꯃꯄꯨ, ꯑꯩ ꯅꯪꯕꯨ ꯌꯥꯝ ꯋꯥꯔꯧꯋꯦ꯫ ꯚꯥꯏ, ꯑꯩꯈꯣꯏ ꯑꯅꯤꯅ ꯍꯥꯏꯅꯈꯤꯕ ꯋꯥꯁꯦ ꯍꯦꯛꯇ ꯆꯨꯝꯃꯤꯀꯣ? ꯌꯦꯡꯉꯨ, ꯑꯩꯈꯣꯏ ꯑꯅꯤꯃꯛ ꯄꯥꯝꯗꯦ ꯅꯨꯡꯁꯤꯗꯦ ꯍꯥꯏꯔꯛꯄ ꯅꯠꯇ꯭ꯔꯒ ꯅꯪ ꯅꯨꯡꯁꯤ, ꯑꯩ ꯄꯥꯝꯃꯤ ꯑꯣꯔ ꯅꯪ ꯄꯥꯝꯃꯤ, ꯑꯩ ꯅꯨꯡꯁꯤ ꯍꯥꯏꯔꯛꯄ, ꯑꯗꯨꯒ ꯑꯃꯠꯇ ꯌꯥꯗꯕꯤ ꯃꯍꯥꯛ ꯑꯩꯈꯣꯏ ꯑꯅꯤꯕꯨ ꯊꯥꯗꯣꯛꯂꯝꯕ꯫ ꯆꯠꯈ꯭ꯔꯦ ꯚꯥꯏ, ꯑꯩꯈꯣꯏ ꯑꯅꯤꯃꯛꯄꯨ ꯍꯨꯟꯗꯣꯛꯄꯤꯔꯝꯂꯒ꯫ ꯆꯠꯈ꯭ꯔꯁꯅꯨ ꯚꯥꯏ, ꯃꯍꯥꯛ ꯑꯩꯈꯣꯏ ꯑꯅꯤꯃꯛꯄꯨ ꯅꯨꯡꯁꯤꯕ ꯅꯠꯇꯦ, ꯄꯥꯝꯕꯁꯨ ꯅꯠꯇꯦ, ꯃꯅꯤꯡ ꯇꯝꯈ꯭ꯔꯁꯅꯨ꯫ ꯖꯦꯀꯣꯕꯅ, "ꯅꯝꯊꯥꯛꯅꯤ, ꯅꯝꯊꯥꯛ, ꯅꯝꯊꯥꯛ, ꯄꯨꯝꯅꯃꯛ ꯅꯝꯊꯥꯛ꯫ ꯑꯔꯦꯝꯕꯅꯤ ꯍꯣꯠꯅꯖꯔꯨꯕ ꯈꯨꯗꯤꯡꯃꯛ꯫" ꯗꯦꯜꯂꯤꯗ ꯂꯩꯕ ꯖꯣꯟꯗ ꯐꯣꯟ ꯇꯧꯔꯛꯏ꯫ ꯖꯦꯀꯣꯕ ꯃꯄꯤ ꯇꯩꯊꯣꯛꯂꯒ, "ꯖꯣꯟ꯫" ꯖꯣꯟꯅ, "ꯑꯦ, ꯀꯣꯕ, ꯀꯩꯗꯧꯔꯒꯦ?" "ꯖꯣꯟ, ꯃꯥꯏꯊꯤꯔꯦ꯫ ꯑꯩ ꯉꯁꯤꯗꯤ ꯃꯥꯏꯊꯤꯔꯦ꯫ ꯔꯣꯖꯔ, ꯑꯩꯈꯣꯏ ꯑꯅꯤꯃꯛ ꯃꯥꯏꯊꯤꯔꯦ, ꯖꯣꯟ꯫" ꯖꯣꯟꯅ, "ꯂꯥꯎꯗ ꯁ꯭ꯄꯤꯀꯔ ꯊꯥꯗꯣꯛꯑꯣ꯫" ꯖꯦꯀꯣꯕ ꯂꯥꯎꯗ ꯊꯥꯗꯣꯛꯏ꯫ ꯖꯣꯟꯅ, "ꯀꯣꯕ, ꯔꯣꯖꯔ, ꯚꯥꯏ, ꯅꯣꯏ ꯑꯅꯤ ꯃꯥꯏꯊꯤꯕ ꯅꯠꯇꯦ꯫ ꯑꯩꯅ ꯈꯟꯖꯈꯤꯕ ꯑꯃ ꯂꯩ, ꯃꯗꯨꯗꯤ ꯀꯔꯤꯒꯨꯝꯕ ꯑꯕꯦꯝꯅ ꯑꯐꯕ ꯅꯨꯄꯤ ꯑꯣꯏꯔꯒꯗꯤ ꯅꯣꯏ ꯑꯅꯤꯃꯛꯄꯨ ꯌꯥꯔꯛꯑꯣꯏ꯫ ꯀꯔꯤꯒꯨꯝꯕ ꯑꯍꯦꯟꯕ ꯄꯥꯝꯕꯤ ꯅꯠꯇ꯭ꯔꯁꯨ ꯑꯇꯣꯞꯄ ꯅꯨꯄꯤꯒ ꯂꯝꯆꯠ ꯋꯥꯈꯜ ꯃꯥꯟꯅꯔꯗꯤ ꯅꯣꯏ ꯑꯅꯤꯒꯤ ꯃꯅꯨꯡꯗ ꯑꯃ ꯌꯥꯈꯤꯅꯤꯌꯦ꯫ ꯑꯗꯨꯕꯨ ꯅꯣꯏ ꯑꯅꯤꯃꯛ ꯌꯥꯔꯛꯇ꯭ꯔꯤꯕꯗꯣ ꯑꯕꯦꯝꯕ ꯑꯣꯏꯅ ꯊꯥꯒꯠꯂꯤ꯫ ꯃꯍꯥꯛ ꯃꯥꯂꯦꯝꯁꯤꯗ ꯑꯐꯕ ꯅꯨꯄꯤ ꯑꯃꯅꯤ꯫ ꯀꯩꯒꯤ ꯊꯋꯥꯏ ꯋꯥꯔꯤꯕꯅꯣ? ꯑꯗꯨꯛ ꯐꯕ ꯅꯨꯄꯤꯗꯨꯕꯨ ꯅꯈꯣꯏ ꯑꯅꯤꯅ ꯅꯨꯡꯁꯤꯖꯕ ꯐꯥꯎꯈꯤꯕꯗꯣ ꯑꯗꯨꯁꯨ ꯆꯥꯎꯊꯣꯛꯆꯅꯤꯡꯉꯥꯏꯅꯤ꯫ ꯃꯔꯝꯗꯤ ꯐꯖꯕ ꯈꯛꯇꯗ ꯅꯨꯡꯁꯤꯒꯅꯤ ꯍꯥꯏꯕ ꯂꯩꯇꯦ, ꯑꯊꯤꯕ ꯈꯛꯇꯗ ꯅꯨꯡꯁꯤꯕ ꯎꯠꯀꯅꯤ ꯍꯥꯏꯕ ꯂꯩꯇꯦ꯫ ꯅꯨꯡꯁꯤꯕꯒꯤ ꯍꯧꯔꯛꯐꯝ ꯂꯩꯇꯦ, ꯍꯣꯡꯗꯣꯛ ꯍꯣꯡꯖꯤꯟ ꯌꯥꯕꯁꯨ ꯅꯠꯇꯦ꯫ ꯑꯗꯨꯕꯨ ꯅꯈꯣꯏ ꯑꯅꯤꯒꯤ ꯄꯨꯟꯁꯤꯗꯣ ꯑꯔꯦꯝꯕꯗꯗꯤ ꯃꯥꯡꯍꯟꯒꯅꯨ꯫ ꯃꯤ ꯍꯥꯏꯕꯁꯦ ꯂꯣꯏꯅ ꯅꯤꯡꯕ ꯊꯨꯡꯗꯕꯅꯤ, ꯀꯣꯕ, ꯔꯣꯖꯔ꯫ ꯑꯋꯥꯠꯄ ꯑꯃꯗꯤ ꯑꯗꯨꯝ ꯂꯩꯕꯅꯤ꯫ ꯃꯁꯦ ꯅꯣꯏ ꯑꯅꯤꯗꯪ ꯅꯠꯇꯦ꯫ ꯋꯥꯔ ꯋꯥꯔꯒ ꯄꯨꯟꯁꯤ ꯑꯁꯦ ꯃꯔꯦꯛ ꯃꯍꯥꯎ ꯊꯣꯛꯑꯦ ꯍꯥꯏꯅꯔꯤꯕꯅꯤ꯫ ꯌꯦꯡꯉꯨ, ꯅꯣꯏ ꯑꯅꯤꯅ ꯃꯇꯝ ꯈꯔ ꯋꯥꯖꯈꯤꯕꯗꯨ ꯃꯤꯌꯥꯝꯅ ꯔꯦꯁꯄꯦꯛ ꯇꯧꯕꯤꯔꯕ ꯄꯨꯂꯤꯁ ꯑꯣꯐꯤꯁꯥꯔ ꯑꯃꯃꯝ ꯑꯣꯏꯔꯤꯕꯗꯨꯅꯤ꯫ ꯍꯣꯏ, ꯑꯩꯗꯤ ꯅꯨꯡꯁꯤꯅꯕ ꯊꯨꯡꯅꯔꯦ꯫ ꯑꯗꯨꯕꯨ ꯅꯈꯣꯏ ꯑꯅꯤꯒꯤ ꯑꯗꯨꯒꯨꯝꯂꯕ ꯃꯃꯜ ꯌꯥꯝꯂꯕ ꯃꯤꯌꯥꯝꯒꯤ ꯔꯦꯁꯄꯦꯛ ꯑꯣꯏꯔꯕ ꯊꯕꯛ ꯑꯗꯨꯗꯤ ꯐꯪꯖꯈꯤꯗ꯭ꯔꯦ꯫ ꯃꯁꯦ ꯑꯩꯅ ꯍꯣꯠꯅꯕ ꯋꯥꯠꯄꯒꯤ ꯑꯣꯔ ꯑꯋꯥꯕ ꯈꯪꯂꯨꯗꯕꯩꯅꯤ꯫ ꯑꯗꯨꯅ ꯃꯤ ꯈꯨꯗꯤꯡꯃꯛ ꯂꯣꯏꯅ ꯅꯤꯡꯕ ꯊꯨꯡꯕ ꯅꯠꯇꯦ ꯚꯥꯏ꯫ ꯀꯣꯕ, ꯅꯣꯏ ꯑꯅꯤ ꯍꯧꯖꯤꯛꯇꯤ ꯋꯥꯈꯜ ꯃꯄꯨꯡ ꯐꯥꯔꯕꯅꯤ꯫ ꯑꯔꯦꯝꯕꯗ ꯄꯨꯟꯁꯤꯗꯣ ꯃꯥꯡꯍꯟꯒꯦ ꯈꯟꯒꯅꯨ꯫ ꯇꯁꯦꯡꯅ ꯄꯥꯝꯃꯨꯏ ꯅꯈꯣꯏ ꯑꯅꯤꯃꯛ꯫ ꯑꯩꯁꯨ ꯊꯣꯔꯛꯂꯅꯤ꯫ ꯂꯥꯏꯖꯗꯣ ꯊꯥ ꯁꯨꯔꯦ꯫ ꯃꯃꯥꯅꯁꯨ ꯃꯅꯤꯄꯨꯔꯗ ꯆꯥꯅꯕ ꯊꯕꯛ ꯑꯃ ꯑꯣꯏꯅ ꯌꯦꯡꯂꯣ, ꯁꯤꯗ ꯂꯩꯔꯅꯨ ꯍꯥꯏꯔꯤ꯫ ꯑꯩꯁꯨ ꯂꯥꯏꯖꯅ ꯑꯣꯏꯔꯤꯕ ꯐꯤꯕꯝꯁꯤꯗ ꯃꯇꯣꯝꯗ ꯊꯥꯗꯣꯛꯄ ꯅꯨꯡꯉꯥꯏꯇ꯭ꯔꯦ꯫ ꯑꯣꯐꯤꯁꯇ ꯊꯕꯛ ꯁꯨꯐꯝ ꯈꯪꯗꯦ꯫ ꯊꯥ ꯁꯨꯔꯛꯂꯕꯤ ꯃꯥꯅ ꯃꯇꯣꯝꯗ ꯂꯩꯍꯧꯕꯁꯦ꯫ ꯔꯣꯖꯔꯅ, "ꯚꯥꯏ, ꯀꯣꯟꯒ꯭ꯔꯦꯠꯁ꯫ ꯖꯦꯀꯕꯅ, "ꯖꯣꯟ, ꯊꯣꯔꯛꯑꯣ꯫ ꯑꯩꯅ ꯋꯥꯔꯛꯄ ꯃꯇꯝꯗ ꯔꯣꯖꯔꯅ ꯑꯩꯕꯨ ꯊꯦꯝꯖꯤꯟꯕꯤ꯫ ꯌꯨꯝꯗꯅ ꯅꯪꯅ ꯑꯩꯕꯨ ꯊꯦꯝꯖꯤꯟꯕꯤꯕꯅꯤ꯫ ꯑꯩ ꯋꯥꯔꯔꯣꯏ꯫ ꯏꯇꯩꯃꯕꯨ ꯄꯨꯗꯨꯅ ꯊꯣꯔꯛꯑꯣ꯫ ꯅꯈꯣꯏ ꯃꯌꯥꯝꯁꯤ ꯎꯔꯒ ꯑꯋꯥꯕ ꯀꯌꯥꯁꯦ ꯄꯣꯊꯥꯗꯨꯅ ꯄꯨꯟꯁꯤꯁꯤ ꯂꯦꯜꯂꯒꯦ꯫" ꯖꯣꯟꯅ, "ꯃꯗꯨ ꯌꯥꯔꯣꯏꯀꯣ꯫ ꯅꯪꯒꯤꯁꯨ ꯄꯨꯟꯁꯤ ꯑꯃ ꯁꯦꯝꯗꯕ ꯌꯥꯔꯣꯏ꯫ ꯔꯣꯖꯔ꯫" ꯔꯣꯖꯔꯅ, "ꯇꯥꯏꯌꯦ ꯚꯥꯏ꯫" ꯖꯣꯟꯅ, "ꯖꯦꯛꯇꯩ ꯄꯥꯎ ꯑꯃ ꯅꯍꯥꯟꯋꯥꯏ ꯇꯥꯈꯤ꯫ ꯅꯪꯁꯨ ꯁꯣꯏꯗꯅ ꯈꯪꯂꯝꯒꯅꯤ꯫ ꯍꯥꯏꯕꯤꯈꯣ ꯃꯁꯥꯗ꯫" ꯔꯣꯖꯔꯅ, "ꯚꯥꯏ, ꯑꯩ ꯚꯥꯞ ꯇꯥꯔꯦ꯫ ꯑꯗꯨꯕꯨ ꯚꯥꯏ, ꯋꯥꯐꯝ ꯑꯗꯨ ꯀꯌꯥ ꯊꯥꯖꯗꯦ ꯍꯧꯖꯤꯛ ꯑꯣꯏꯔꯤꯕ ꯐꯤꯕꯝꯁꯤꯗ꯫" ꯖꯣꯟꯅ, "ꯚꯥꯏ, ꯅꯨꯡꯁꯤꯕ ꯈꯪꯂꯕ ꯃꯤꯑꯣꯏ ꯑꯃꯅ ꯑꯇꯣꯞꯄ ꯅꯨꯡꯁꯤꯕꯗ ꯈꯛ ꯃꯤꯔꯥꯏꯕ ꯄꯤꯗꯕꯅꯤ꯫ ꯃꯗꯣ ꯑꯇꯩꯒꯤ ꯅꯠꯇꯦ ꯚꯥꯏ꯫ ꯋꯥꯈꯤꯕꯒꯤ ꯆꯩꯅꯥꯗꯣ ꯃꯉꯣꯟꯗꯁꯨ ꯋꯥꯔꯝꯒꯅꯤꯀꯣ ꯈꯜꯂꯒꯅꯤ ꯑꯃꯨꯛ ꯑꯅꯧꯕ ꯅꯨꯡꯁꯤꯕ ꯑꯣꯏꯍꯧꯔꯤꯕꯁꯦ꯫" ꯔꯣꯖꯔ ꯅꯣꯛꯐꯦꯠ, "ꯍꯣꯏ ꯚꯥꯏ, ꯑꯩ ꯇ꯭ꯔꯥꯏ ꯇꯧꯒꯦ꯫" ꯖꯣꯟꯅ, "let's try. ꯁꯥꯎꯔꯛꯄ ꯐꯤꯕꯝ ꯎꯔꯒꯅ ꯅꯣꯡꯃꯩ ꯌꯥꯎꯔꯤꯗꯣ ꯅꯊꯧ ꯄꯥꯡꯊꯣꯛꯅꯧ꯫" ꯔꯣꯖꯔ ꯅꯣꯛꯏ, "ꯍꯣꯏ, ꯍꯣꯏ꯫" ꯖꯣꯟ ꯐꯣꯟ ꯊꯝꯈ꯭ꯔꯦ꯫ ꯖꯦꯀꯕ ꯃꯈꯣꯏ ꯑꯅꯤꯒꯤ ꯋꯥꯗꯨ ꯇꯥꯔꯕꯁꯨ ꯀꯩꯝꯇ ꯅꯥꯆꯨꯡꯂꯨꯗꯦ꯫ ꯃꯪꯗꯨꯅ ꯑꯗꯨꯝ ꯐꯝꯂꯒ ꯂꯩ꯫ ꯔꯣꯖꯔ ꯇꯞꯅ, "ꯚꯥꯏ꯫" ꯖꯦꯀꯕꯅ, "ꯆꯠꯂꯁꯤꯔꯥ?" ꯔꯣꯖꯔꯅ, "ꯍꯣꯏ, ꯑꯗꯣ ꯃꯤꯅꯤꯠ 5ꯃꯨꯛꯇ ꯉꯥꯏꯈꯣ꯫" ꯖꯦꯀꯕꯅ, "ꯀꯩꯒꯤꯅꯣ?" "ꯋꯥꯔꯤ ꯈꯔ ꯁꯥꯟꯅꯈꯤꯁꯦ꯫" "ꯀꯩ ꯋꯥꯔꯤꯅꯣ ꯍꯥꯏꯌꯨ ꯚꯥꯏ꯫" "ꯚꯥꯏ, ꯅꯪ ꯑꯩꯕꯨ ꯋꯥꯔꯧꯒꯅꯨꯀꯣ꯫ ꯀꯨꯏꯅ ꯅꯐꯝꯗ ꯋꯥꯔꯤ ꯑꯁꯤ ꯂꯣꯠꯂꯨꯔꯦ꯫ ꯃꯔꯝꯗꯤ ꯋꯥꯔꯤ ꯑꯁꯤꯅ ꯅꯪꯕꯨ ꯑꯃꯨꯛꯀ ꯍꯦꯟꯅ ꯊꯃꯣꯏ ꯀꯥꯏꯈꯤꯒꯗ꯭ꯔꯥ ꯄꯥꯈꯠꯄꯒꯤ ꯍꯥꯏꯈꯤꯗꯕꯅꯤ꯫ ꯀꯩꯒꯨꯝꯕ ꯑꯕꯤꯝꯅ ꯅꯪꯕꯨ ꯈꯟꯈ꯭ꯔꯕꯗꯤ ꯋꯥꯐꯝ ꯑꯁꯦ ꯄꯨꯟꯁꯤꯒꯤ ꯍꯥꯏꯗꯣꯛꯂꯔꯣꯏ ꯈꯟꯈꯤꯕꯅꯤ꯫ ꯑꯗꯨꯕꯨ ꯍꯥꯏꯌꯨ ꯍꯥꯏꯗꯨꯅ ꯇꯝꯂꯝꯂꯕ ꯃꯥꯜꯂꯦ꯫ ꯅꯪꯅ ꯌꯥꯕ ꯌꯥꯗꯕ ꯑꯗꯨꯗꯤ ꯑꯩ ꯈꯪꯗꯦ꯫ ꯑꯗꯨꯕꯨ ꯅꯪꯁꯨ ꯅꯨꯡꯁꯤꯕ ꯀꯔꯤꯅꯣ ꯈꯪꯂꯕ ꯃꯤꯁꯛꯅꯤ꯫ ꯚꯥꯏ, ꯆꯤꯡꯅꯒꯅꯨ꯫ ꯑꯩ ꯅꯪꯒꯤ ꯕꯦꯁ ꯐ꯭ꯔꯦꯟ ꯖꯦꯀꯣꯕꯅꯤ꯫" ꯔꯣꯖꯔ ꯁꯣꯔ ꯁꯥꯡꯅ ꯍꯣꯟꯗꯣꯛꯂꯒ, "ꯑꯣꯟꯅ ꯇꯩꯅꯅ ꯅꯪꯅ ꯈꯟꯈꯤꯕ ꯋꯥꯈꯜꯗꯣ ꯑꯔꯥꯟꯕꯅꯤ꯫ ꯑꯁꯦꯡꯕꯗꯤ ꯑꯩ ꯅꯠꯇꯦ, ꯅꯪꯅꯤ ꯚꯥꯏ, ꯅꯪ꯫ ꯀꯨꯏꯔꯕꯅꯤ ꯁ꯭ꯋꯤꯇꯤꯅ ꯅꯪꯕꯨ ꯅꯨꯡꯁꯤꯖꯔꯛꯄ꯫